ꯍꯧꯖꯤꯛ ꯍꯧꯖꯤꯛ ꯃꯅꯤꯄꯨꯔꯗ ꯂꯩꯔꯤꯕ ꯐꯤꯕꯝ ꯑꯁꯤꯗ ꯇꯣꯉꯥꯟ ꯇꯣꯉꯥꯟꯕ CSOꯁꯤꯡ ꯑꯗꯨꯒ ꯃꯩꯇꯩꯒꯤ ꯑꯃꯗꯤ ꯅꯥꯒꯥꯒꯤ CSOꯁꯤꯡꯒꯤ ꯃꯔꯛꯇꯒꯤ ꯑꯩꯈꯣꯏꯒꯤ ꯉꯔꯥꯡꯒꯤ ꯑꯦꯝꯕꯨꯁꯀꯤ ꯊꯧꯗꯣꯛꯁꯤ ꯄꯦꯟꯗꯕꯒꯤ ꯇꯣꯉꯥꯟ ꯇꯣꯉꯥꯟꯕ ꯂꯩꯔꯤꯕ ꯃꯅꯤꯄꯨꯔꯗ ꯂꯩꯔꯤꯕ ꯑꯣꯔꯒꯅꯥꯏꯖꯦꯁꯟ ꯃꯌꯥꯝꯅ ꯄꯦꯟꯗꯕꯒꯤ ꯋꯥꯐꯝ ꯐꯣꯡꯗꯣꯛꯄ, ꯑꯩꯈꯣꯏ ꯀꯣꯀꯣꯃꯤ ꯑꯗꯒꯤ ꯊꯥꯗꯧ ꯏꯟꯄꯤꯅ ꯀꯟꯗꯦꯝ ꯇꯧꯕꯅꯆꯤꯡꯕ ꯋꯥꯐꯝꯁꯤꯡ ꯃꯌꯥꯝ ꯐꯣꯡꯗꯣꯛꯅꯩ꯫ ꯁꯤꯗꯩꯁꯤꯗ ꯑꯩꯈꯣꯏ ꯍꯧꯖꯤꯛ ꯍꯧꯖꯤꯛ ꯐꯤꯕꯝꯁꯤꯗ ꯂꯩꯔꯤꯕ ꯂꯨꯞ ꯃꯌꯥꯝꯁꯦ ꯑꯃꯠꯇ ꯑꯣꯏꯅ ꯄꯨꯟꯁꯤꯟꯅꯕꯒꯤ ꯂꯝꯕꯤ ꯑꯃꯁꯨ ꯁꯨꯝ ꯎꯔꯛꯂꯤ ꯍꯥꯏꯕ ꯇꯥꯔꯦ ꯑꯣꯖꯥ꯫ ꯑꯣꯏꯔꯛꯏꯕ ꯐꯤꯕꯝ ꯑꯁꯤꯗ ꯀꯃꯥꯏꯅ ꯌꯦꯡꯕꯤꯕ? ꯑꯩꯈꯣꯏꯒꯤ ꯍꯧꯈꯤꯕ ꯃꯇꯝ ꯈꯔꯁꯦ ꯃꯅꯤꯄꯨꯔꯁꯤꯗ ꯑꯩꯈꯣꯏꯒꯤ ꯃꯅꯤꯄꯨꯔ ꯑꯦꯖ ꯑꯦ ꯍꯣꯜ ꯁꯤꯒꯤ ꯑꯣꯏꯕ ꯑꯩꯈꯣꯏ CSOꯁꯦ ꯃꯁꯤ ꯑꯩꯈꯣꯏ ꯁꯤꯒꯤ ꯀꯩꯅꯣꯁꯤꯃ ꯃꯣꯃꯦꯟꯇꯝꯗꯨ ꯃꯥꯡꯈ꯭ꯔꯦ ꯍꯥꯏꯇꯥꯔꯦꯀꯣ꯫ ꯍꯣꯏ ꯁꯥꯔ꯫ ꯑꯗ ꯑꯩꯈꯣꯏ ꯅꯥꯀꯜ ꯑꯃꯔꯣꯝ ꯅꯥꯒꯥꯒꯤ ꯑꯣꯏꯕ ꯌꯨꯅꯥꯏꯇꯦꯗ ꯅꯥꯒꯥ ꯀꯥꯎꯟꯁꯤꯜ, ꯅꯥꯒꯥꯒꯤ ꯑꯣꯏꯕꯀꯣ, ꯑꯗꯩ ꯅꯥꯀꯜ ꯑꯃꯔꯣꯝꯗ ꯀꯨꯀꯤꯒꯤ ꯑꯣꯏꯕ ꯀꯨꯀꯤ ꯏꯟꯄꯤ, ꯀꯨꯀꯤꯒꯤ ꯑꯣꯏꯕ, ꯑꯗꯩ ꯑꯩꯈꯣꯏ ꯄꯥꯉꯜꯁꯤꯡꯒꯤꯁꯨ ꯑꯃꯣꯀꯣꯛ ꯁꯨꯝ ꯑꯩꯈꯣꯏ ꯃꯌꯥꯝ ꯃꯥꯏ ꯃꯥꯏ ꯀꯥꯡꯂꯨꯞꯀꯤ ꯇꯧꯅꯈ꯭ꯔꯕꯅꯤꯅ ꯑꯩꯈꯣꯏ ꯄꯥꯉꯜꯒꯤꯁꯨ 1997ꯗ All Manipur Muslim Organisations Coordinating Committeeꯅ ꯑꯩꯈꯣꯏ ꯂꯨꯞ ꯃꯌꯥꯝ ꯑꯃꯈꯛ ꯑꯩꯈꯣꯏ ꯄꯥꯉꯜꯒꯤ ꯂꯩꯔꯝꯕ ꯃꯇꯝꯗ ꯂꯩꯕ ꯂꯨꯞ ꯈꯨꯗꯤꯡꯃꯛ ꯂꯣꯏꯅꯃꯛ ꯍꯥꯏꯇꯥꯔꯦ, ꯑꯩꯈꯣꯏ ꯄꯨꯟꯁꯤꯜꯂꯒ ꯁꯤ ꯑꯩꯈꯣꯏ ꯑꯦꯄꯦꯛꯁ ꯕꯣꯗꯤꯁꯤ ꯁꯨꯃꯥꯏꯅ ꯁꯦꯝꯃꯛꯈꯤꯕꯅꯤꯀꯣ꯫ ꯁꯤ ꯂꯩꯔꯦ꯫ ꯑꯗꯣ ꯑꯃꯔꯣꯝꯗ ꯑꯃꯨꯛꯀ ꯑꯣꯜ ꯃꯅꯤꯄꯨꯔ ꯍꯥꯏꯅ ꯍꯥꯏꯕ ꯂꯨꯞ ꯃꯌꯥꯝ ꯈꯔ ꯂꯩꯔꯝꯃꯦꯕꯀꯣ꯫ ꯍꯥꯏꯔꯤꯕ ꯑꯣꯜ ꯃꯅꯤꯄꯨꯔꯁꯤꯡꯁꯦ ꯑꯩ ꯃꯃꯤꯡ ꯃꯊꯥꯕꯨꯗꯤ ꯄꯟꯖꯔꯔꯣꯏꯒꯦꯕꯀꯣ꯫ ꯍꯧꯈꯤꯕ ꯃꯇꯝ ꯈꯔꯁꯤꯗ ꯑꯃꯨꯛꯀ ꯑꯩꯈꯣꯏ ꯀꯨꯀꯤꯒ ꯃꯩꯇꯩꯒ ꯑꯃꯨꯛꯀ ꯂꯥꯟ ꯇꯧꯅꯔꯛꯄ ꯃꯇꯝꯁꯤꯗ ꯋꯥꯔꯤ ꯋꯥꯇꯥꯏ ꯁꯥꯟꯅꯕꯗ ꯈꯪꯗꯦ, ꯗꯦꯜꯂꯤꯗ ꯀꯧꯔꯒ ꯋꯥꯔꯤ ꯋꯥꯇꯥꯏ ꯁꯥꯟꯅꯕꯗ ꯈꯪꯗꯦ, ꯑꯃꯗ ꯈꯪꯗꯦ, ꯑꯩꯈꯣꯏ ꯃꯩꯇꯩꯒꯤ ꯔꯤꯄ꯭ꯔꯖꯦꯟ ꯇꯧꯔꯒ ꯋꯥꯔꯤ ꯁꯥꯟꯅꯔꯛꯄꯒꯤ ꯄꯣꯠ ꯑꯃꯁꯨ ꯑꯃꯨꯛ ꯂꯥꯛꯑꯦꯕꯀꯣ꯫ ꯑꯗꯨ ꯑꯣꯏꯇꯥꯔꯒꯗꯤ ꯑꯣꯜ ꯃꯅꯤꯄꯨꯔꯒꯤ ꯅꯥꯒꯥ, ꯀꯨꯀꯤ, ꯃꯩꯇꯩ, ꯄꯥꯉꯜ ꯂꯣꯏꯅꯃꯛꯀꯤ ꯔꯤꯄ꯭ꯔꯖꯦꯟ ꯇꯧꯕ ꯌꯥꯕ ꯂꯨꯞꯁꯦ ꯀꯔꯥꯏꯅꯣꯕꯀꯣ? ꯑꯗꯨꯒꯤ ꯄꯣꯠꯇꯨ ꯂꯩꯔꯛꯇꯕꯒꯤ ꯑꯩꯈꯣꯏꯒꯤ ꯄꯣꯠ ꯑꯃꯈꯛ ꯑꯩꯈꯣꯏꯒꯤ ꯃꯅꯤꯄꯨꯔ ꯈꯨꯟꯅꯥꯏꯁꯤꯗ ꯂꯩꯔꯦꯕꯀꯣ꯫ ꯃꯅꯤꯄꯨꯔ ꯍꯥꯏꯕꯁꯦ ꯂꯩꯉꯥꯛꯂꯣꯟꯒꯤ ꯑꯣꯏꯅꯗꯤ ꯑꯩꯈꯣꯏ ꯑꯃꯠꯇ ꯑꯣꯏꯅ ꯄꯨꯜꯂꯒ ꯂꯩꯕ, ꯑꯗꯨꯒ ꯑꯩꯈꯣꯏ ꯃꯌꯥꯝ ꯃꯩꯇꯩꯅꯁꯨ ꯃꯅꯤꯄꯨꯔ ꯀꯥꯏꯕ ꯌꯥꯔꯣꯏ ꯍꯥꯏꯕꯁꯤꯗꯤ ꯍꯥꯏꯔꯒ ꯂꯩꯕ, ꯄꯥꯉꯜꯅꯁꯨ ꯃꯅꯤꯄꯨꯔ ꯀꯥꯏꯕ ꯌꯥꯔꯣꯏ ꯍꯥꯏꯔꯒ ꯂꯩꯕ, ꯑꯗꯨꯒ ꯇꯧꯗꯤ ꯂꯨꯞꯁꯤꯡꯁꯤ ꯇꯧꯅꯕ ꯀꯥꯟꯗꯗꯤ ꯑꯩꯈꯣꯏ ꯃꯥꯏ ꯃꯥꯒꯤ ꯀꯥꯡꯂꯨꯞꯇ ꯕꯦꯁ ꯇꯧꯔꯒ ꯇꯧꯅꯕꯒꯤ ꯃꯑꯣꯡ ꯑꯃ ꯂꯥꯛꯈ꯭ꯔꯦꯕꯀꯣ꯫ ꯑꯗꯣ ꯍꯧꯖꯤꯛ ꯑꯩꯈꯣꯏ ꯇ꯭ꯔꯣꯡꯂꯥꯎꯕꯤ ꯏꯟꯁꯤꯗꯦꯟꯁꯨ ꯊꯣꯛꯑꯦ, ꯑꯗꯒꯤ ꯑꯩꯈꯣꯏꯒꯤ ꯀꯩꯅꯣꯗꯁꯨ ꯏꯟꯁꯤꯗꯦꯟ ꯊꯣꯛꯑꯦ, ꯀꯁꯣꯝꯗꯁꯨ ꯏꯟꯁꯤꯗꯦꯟ ꯊꯣꯛꯑꯦ꯫ ꯁꯨꯝ ꯃꯊꯪ ꯃꯊꯪ ꯏꯟꯁꯤꯗꯦꯟ ꯃꯌꯥꯝ ꯑꯃ ꯂꯥꯛꯄꯁꯤꯗ ꯑꯩꯈꯣꯏꯒꯤ ꯃꯅꯤꯄꯨꯔꯒꯤ ꯑꯩꯈꯣꯏꯒꯤ ꯄꯤꯁ ꯑꯦꯟ ꯇ꯭ꯔꯥꯡꯀ꯭ꯋꯤꯂꯤꯇꯤꯗꯀꯣ, ꯑꯩꯈꯣꯏꯒꯤ, ꯑꯗꯨꯒ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗꯀꯣ, ꯑꯗꯨꯒ ꯃꯅꯤꯄꯨꯔꯗ ꯂꯩꯖꯔꯤꯕ ꯑꯩꯈꯣꯏꯒꯤ ꯌꯦꯜꯍꯧ ꯐꯨꯔꯨꯞꯁꯤꯡ ꯁꯤꯗꯩꯁꯤꯗꯀꯣ, ꯁꯤꯗꯩꯁꯤꯗ ꯑꯩꯈꯣꯏꯒꯤ ꯃꯆꯦꯠ ꯃꯀꯥꯏ ꯇꯥꯅꯍꯟꯅꯅꯕꯒꯤ ꯅꯠꯇ꯭ꯔꯒ ꯈꯠꯅ ꯆꯩꯅꯍꯟꯅꯅꯕꯒꯤ ꯅꯠꯇ꯭ꯔꯒ ꯂꯩꯄꯥꯛ ꯊꯨꯒꯥꯏꯅꯅꯕꯒꯤ ꯑꯣꯏꯕ ꯀꯩꯅꯣ ꯀꯩꯅꯣ ꯑꯩꯈꯣꯏꯒꯤ ꯀꯩꯅꯣ ꯈꯔꯗꯤ ꯑꯩꯈꯣꯏ ꯁꯤꯗꯩꯁꯤꯗ ꯃꯁꯛ ꯂꯣꯠꯄ ꯏꯂꯤꯃꯦꯟ ꯈꯔꯗꯤ ꯍꯥꯟꯅꯗꯒꯤ ꯑꯗꯨꯝ ꯂꯩꯔꯛꯑꯦ꯫ ꯑꯗꯨꯒ ꯍꯧꯖꯤꯛꯁꯨ ꯑꯃꯨꯛꯀ ꯃꯁꯛ ꯂꯣꯠꯄ ꯏꯂꯤꯃꯦꯟꯁꯤꯡꯁꯦ ꯃꯥꯒꯤ ꯊꯧꯑꯣꯡ ꯍꯣꯡꯉꯒ ꯅꯠꯇ꯭ꯔꯒ ꯃꯥꯒꯤ ꯀꯩꯅꯣ, ꯃꯥꯒꯤ ꯑꯦꯛ ꯇꯧꯕꯒꯤ ꯃꯑꯣꯡꯁꯦ ꯍꯣꯡꯉꯒ ꯅꯧꯅ ꯑꯃꯨꯛꯀ ꯑꯅꯧꯕ ꯊꯧꯑꯣꯡ ꯑꯃꯗ ꯑꯩꯈꯣꯏꯒꯤ ꯃꯈꯥ ꯇꯥꯅ ꯑꯩꯈꯣꯏ ꯃꯁꯦꯜꯒꯤ ꯃꯔꯛꯇ ꯗꯤꯁꯄꯔꯁ ꯇꯧꯅꯅꯕ, ꯗꯤꯚꯥꯏꯠ ꯇꯧꯅꯅꯕ ꯍꯣꯠꯅꯔꯛꯄ, ꯑꯗꯨꯒ ꯁꯨꯝ ꯆꯔꯥꯡꯅꯕ ꯆꯅꯩꯅꯕꯁꯦ ꯁꯨꯝ ꯁꯤꯒꯤ ꯀꯟꯇꯤꯅ꯭ꯌꯨꯇꯤ ꯂꯩꯅꯅꯕ ꯍꯣꯠꯅꯔꯛꯄꯒꯤ ꯊꯧꯑꯣꯡ ꯑꯃ ꯂꯩꯔꯛꯑꯕꯅꯤ꯫ ꯁ꯭ꯋꯥꯏ ꯃꯇꯥꯡꯗ ꯑꯩꯈꯣꯏꯒꯤ crime against the humanity, crime against the peace, ꯑꯗꯨꯒ ꯀ꯭ꯔꯥꯏꯝ ꯑꯦꯒꯦꯟꯁ ꯗꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯁꯤꯗ ꯌꯨꯝꯐꯝ ꯑꯣꯏꯔꯀꯥꯟꯗ ꯑꯩꯈꯣꯏꯒꯤ ꯂꯨꯞ ꯃꯌꯥꯝꯁꯦ ꯃꯁꯤꯁꯤꯒꯤ ꯄꯨꯟꯁꯤꯜꯂꯒ ꯃꯁꯤꯒꯤ ꯀꯟꯐꯤꯗꯔꯦꯁꯟ ꯑꯃ ꯀꯣ, ꯑꯩꯈꯣꯏ ꯍꯧꯖꯤꯛ ꯍꯧꯖꯤꯛ ꯐꯥꯎꯕꯗ ꯑꯩꯈꯣꯏ ꯄꯨꯟꯁꯤꯟꯅꯕ ꯌꯥꯕ, ꯄꯨꯟꯁꯤꯟꯕ ꯉꯝꯕ ꯃꯈꯩꯗꯤ ꯄꯨꯟꯁꯤꯜꯂꯒ ꯂꯨꯞ ꯃꯌꯥꯝꯁꯤꯒꯤ ꯑꯣꯏꯕ ꯅꯥꯒꯥꯒꯤ, ꯑꯗꯒꯤ ꯃꯩꯇꯩꯒꯤ, ꯑꯗꯒꯤ ꯑꯩꯈꯣꯏ ꯄꯥꯉꯟꯒꯤ, ꯏꯚꯟ ꯀꯨꯀꯤꯁꯤꯡꯒꯤ ꯃꯔꯛꯇꯒꯤꯁꯨ ꯑꯩꯈꯣꯏ ꯊꯥꯗꯧꯒꯨꯝꯕ ꯀꯔꯤꯒꯨꯝꯕꯁꯨ ꯇꯣꯉꯥꯟ ꯇꯣꯉꯥꯟ ꯀꯨꯀꯤꯒꯤ ꯃꯔꯛꯇꯩꯁꯨ ꯑꯗꯨꯝ ꯃꯌꯥꯝ ꯄꯨꯟꯃꯤꯟꯅꯕꯁꯤꯗ ꯄ꯭ꯔꯣꯑꯦꯛꯇꯤꯞ ꯑꯣꯏꯕ ꯁꯤꯒꯤ ꯋꯥꯈꯜꯂꯣꯟ ꯂꯩꯕ ꯑꯗꯨꯝ ꯌꯥꯎꯔꯛꯑꯒꯗꯤ ꯌꯥꯎꯔꯛꯏꯕꯁꯤꯡꯁꯨ ꯑꯗꯨꯝ ꯌꯥꯎꯅꯀꯣ, ꯑꯩꯈꯣꯏ ꯀꯅꯥꯝꯇꯗ ꯈꯥꯏꯗꯣꯛ ꯈꯥꯏꯖꯤꯟꯒꯤ ꯋꯥꯐꯝ ꯅꯠꯇꯕꯤꯗ ꯃꯅꯤꯄꯨꯔ ꯑꯦꯖ ꯑ ꯍꯣꯜ ꯁꯤꯒꯤ ꯑꯣꯏꯕ ꯑꯩꯈꯣꯏ ꯌꯨꯅꯥꯏꯇꯦꯠ ꯑꯣꯏꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯀꯟꯐꯤꯗꯔꯦꯁꯟ ꯑꯃ ꯑꯩꯈꯣꯏ ꯌꯥꯝ ꯁꯔꯇꯦꯟ ꯑꯣꯏꯕ, ꯌꯥꯝꯅ ꯑꯀꯛꯅꯕ ꯑꯦꯝ ꯑꯦꯟ ꯑꯣꯕꯖꯦꯛꯇꯤꯞꯀꯤ ꯃꯈꯥꯗꯀꯣ, ꯑꯩꯈꯣꯏꯒꯤ ꯀꯃꯟ ꯑꯦꯖꯦꯟꯗꯥ ꯑꯃꯒꯤ ꯃꯈꯥꯗ ꯑꯩꯈꯣꯏ ꯃꯌꯥꯝꯁꯦ ꯄꯨꯟꯁꯤꯟꯅꯅꯕ ꯈꯣꯡꯊꯥꯡ ꯄꯥꯏꯈꯠꯄ, ꯄꯨꯟꯁꯤꯟꯅꯅꯕꯒꯤ ꯋꯥꯈꯜꯂꯣꯟ ꯄꯤꯅꯕ, ꯑꯩꯈꯣꯏ ꯃꯌꯥꯝꯒꯤ ꯃꯔꯛꯇ ꯇ꯭ꯔꯁ ꯗꯤꯐꯤꯁꯤꯠ ꯂꯩꯔꯝꯕ ꯃꯌꯥꯝꯗꯣ ꯀꯣꯛꯍꯟꯅꯅꯕ, ꯑꯗꯨꯒ ꯑꯩꯈꯣꯏ ꯃꯌꯥꯝꯁꯦ ꯀꯣꯔꯗꯤꯌꯦꯜ ꯑꯣꯏꯕ ꯑꯩꯈꯣꯏ ꯔꯤꯂꯦꯁꯟꯁꯤꯞ ꯑꯃ ꯑꯦꯁꯇꯥꯕ꯭ꯂꯤꯁ ꯇꯧꯅꯅꯕ ꯑꯗꯣꯝꯂꯣꯝꯗ ꯑꯩꯈꯣꯏ ꯋꯥꯈꯜ ꯊꯝꯃꯤꯟꯅꯔꯒ ꯋꯥꯛ ꯇꯧꯃꯤꯟꯅꯕꯒꯤ ꯃꯇꯝ ꯂꯥꯛꯑꯕ꯭ꯔꯥ ꯍꯥꯏꯕ ꯑꯗꯨꯒꯤ ꯋꯥꯈꯜꯂꯣꯟꯗꯣ ꯍꯧꯖꯤꯛꯀꯤ ꯍꯪꯕꯤꯔꯤꯕ ꯋꯥꯍꯪꯗꯨꯒ ꯃꯔꯤ ꯂꯩꯅꯅ ꯑꯩꯅꯁꯨ ꯑꯃꯨꯛ ꯍꯟꯅ ꯔꯤꯇꯔꯦꯠ ꯇꯧꯖꯒꯦ꯫ ꯌꯥꯝ ꯅꯨꯡꯉꯥꯏꯖꯩ꯫ ꯂꯣꯏꯁꯤꯜꯂꯛꯄꯗ ꯑꯣꯖꯥ ꯌꯥꯝ ꯃꯔꯨ